ꯁꯦ USAꯗꯅ ꯑꯌꯥꯝꯕ ꯊꯥꯏꯌꯦꯕꯀꯣ꯫ ꯑꯩ ꯀ꯭ꯂꯥꯏꯟꯁꯦ ꯏꯟꯇꯔꯅꯦꯁꯅꯦꯜ ꯑꯌꯥꯝꯕ ꯑꯣꯏꯌꯦ꯫ Good morning, guys. Welcome to my channel. ꯉꯁꯤ ꯑꯩꯒꯤ ꯇꯣꯉꯥꯟꯕ ꯕ꯭ꯂꯣꯛ ꯑꯃꯅꯤ, ꯁꯤꯔꯤꯁ ꯑꯃꯅꯤ ꯍꯧꯖꯔꯤꯁꯦ꯫ ꯁꯤꯗ ꯂꯣꯀꯦꯜ ꯕꯤꯖꯤꯅꯦꯁ ꯄ꯭ꯔꯣꯃꯣꯠ ꯇꯧꯕ ꯂꯥꯛꯆꯕꯅꯦꯕ ꯑꯩꯁꯦ, ꯀꯩꯁꯥꯝꯊꯣꯡ ꯑꯍꯟꯊꯦꯝ ꯂꯩꯀꯥꯏꯗ꯫ ꯑꯗꯨꯅ ꯑꯩꯅꯁꯨ ꯑꯩꯒꯤ ꯃꯃꯥꯡꯒꯤ ꯕ꯭ꯂꯣꯛꯇ ꯍꯥꯏꯖꯈꯤꯕꯗꯣ, any kind of local business promote ꯇꯧꯕꯤꯅꯤꯡꯕ ꯂꯩꯔꯒꯗꯤ ꯑꯩꯒꯤ ꯆꯦꯅꯦꯜꯒꯤ ꯈꯨꯠꯊꯥꯡꯗ ꯀꯟꯇꯦꯛ ꯇꯧꯕꯤꯔꯣ꯫ ꯑꯩꯒꯤ ꯏꯟꯁꯇꯥꯒ꯭ꯔꯥꯝꯒꯤ ꯑꯦꯀꯥꯎꯟꯒꯤ ꯊ꯭ꯔꯨꯗ ꯑꯩ ꯐ꯭ꯔꯤ ꯑꯣꯐ ꯀꯣꯁꯇ ꯂꯣꯏꯅꯃꯛ ꯇꯧꯖꯒꯅꯦꯕꯀꯣ꯫ ꯑꯗꯨꯅ ꯉꯁꯤ ꯏꯍꯥꯟ ꯍꯥꯟꯕ ꯑꯣꯏꯅ ꯑꯩꯅ ꯂꯩꯖꯔꯤꯁꯤ ꯀꯩꯁꯥꯝꯊꯣꯡ ꯑꯍꯟꯊꯦꯝ ꯂꯩꯀꯥꯏꯗꯅꯤ꯫ ꯑꯗꯨꯒ ꯁꯤꯒꯤ ꯕ꯭ꯔꯦꯟ ꯃꯃꯤꯡꯅ, ꯁꯥꯔꯚꯤꯁ ꯃꯃꯤꯡꯅ ꯃꯇꯦꯡ ꯌꯣꯔ ꯍꯦꯜꯄꯤꯡ ꯍꯦꯟ ꯍꯥꯏꯕ꯫ ꯑꯗꯨꯅ ꯀꯔꯝꯕ ꯁꯥꯔꯚꯤꯁ ꯄ꯭ꯔꯣꯚꯥꯏꯠ ꯇꯧꯒꯦ ꯍꯥꯏꯕꯗꯣ ꯃꯌꯥꯝ ꯈꯪꯃꯤꯟꯅꯔꯁꯤꯀꯣ꯫ ꯑꯗꯨꯅ ꯑꯍꯥꯟꯕꯗ ꯑꯩꯈꯣꯏ ꯏꯆꯟꯒꯤ ꯃꯤꯡ ꯑꯝꯇꯪ ꯍꯥꯏꯕꯤꯔꯣ꯫ ꯑꯩꯒꯤ ꯃꯤꯡ ꯒꯥꯏꯇ꯭ꯔꯤ ꯑꯍꯟꯊꯦꯝ, ꯀꯩꯁꯥꯝꯊꯣꯡ ꯑꯍꯟꯊꯦꯝ ꯂꯩꯀꯥꯏꯗꯒꯤ꯫ ꯃꯇꯦꯡ ꯌꯣꯔ ꯍꯦꯜꯄꯤꯡ ꯍꯦꯟꯒꯤ ꯑꯣꯅꯔ ꯍꯥꯏꯇꯥꯔꯦ꯫ ꯑꯗꯣ ꯁꯤꯗ ꯃꯦꯟꯂꯤ ꯁꯥꯔꯚꯤꯁ ꯄ꯭ꯔꯣꯚꯥꯏꯠ ꯇꯧꯔꯤꯁꯦ ꯀꯔꯝꯕ ꯃꯈꯜꯒꯤꯅꯣ? ꯍꯥꯏꯗꯤ ꯃꯄꯥꯟꯗ ꯏꯟꯇꯔꯅꯦꯁꯅꯦꯜ ꯅꯠꯇ꯭ꯔꯒ ꯅꯦꯁꯅꯦꯜꯗꯀꯣ ꯄꯣꯠ ꯆꯩ ꯊꯥꯕ ꯄꯥꯔꯁꯦꯜ, ꯍꯥꯏꯗꯤ ꯃꯣꯏꯅ ꯑꯥꯏꯇꯦꯝꯁ ꯂꯤꯁꯁꯦ ꯄꯤꯔꯛꯑꯦꯗꯅ ꯑꯩꯉꯣꯟꯗ, ꯑꯗꯨꯒ ꯑꯩꯅ ꯄꯣꯠ ꯆꯩꯁꯦ ꯃꯥꯔꯀꯦꯠꯇꯒꯤ ꯂꯩꯕꯤꯔꯒ ꯃꯣꯏꯒꯤ ꯄꯦꯀꯤꯡ ꯇꯧꯕꯤꯔꯒ ꯏꯟꯗꯤꯌꯟ ꯁ꯭ꯄꯤꯗ ꯄꯣꯁꯇ, ꯄꯣꯁꯇꯦꯜ ꯁꯔꯚꯤꯁꯇ ꯇꯧꯔꯒ ꯊꯥꯕꯅꯦꯕ꯫ ꯑꯗꯨꯗ ꯉꯁꯥꯏꯒꯤ ꯀꯟꯇꯦꯛꯁꯤꯗꯤ ꯀꯃꯥꯏꯅ ꯇꯧꯔꯛꯀꯗꯕ? ꯀꯟꯇꯦꯛꯁꯦ ꯑꯩꯒꯤ ꯐꯦꯁꯕꯨꯛ ꯄꯦꯖ ꯂꯩꯌꯦꯕꯀꯣ, ꯃꯇꯦꯡ ꯌꯣꯔ ꯍꯦꯜꯄꯤꯡ ꯍꯦꯟ ꯑꯅ꯫ ꯏꯟꯁꯇꯥꯒ꯭ꯔꯥꯝ ꯄꯦꯖꯁꯨ ꯍꯟꯗꯛ ꯅꯧꯅ ꯑꯃꯨꯛ ꯍꯥꯡꯉꯦ꯫ ꯑꯗꯨꯗ ꯃꯣꯏꯅ ꯄꯥꯎ ꯐꯥꯎꯕꯤꯔꯛꯑꯦꯅ ꯑꯩꯒꯤ ꯋꯥꯠꯁꯑꯦꯞ ꯅꯝꯕꯔ ꯍꯥꯞꯄꯦꯕꯀꯣ꯫ ꯑꯗꯨꯗ ꯄꯥꯎ ꯐꯥꯎꯕꯤꯔꯛꯑꯒ ꯃꯣꯏꯅ ꯂꯤꯁꯁꯦ ꯑꯩꯉꯣꯟꯗ ꯋꯥꯠꯁꯑꯦꯞꯇ ꯊꯥꯕꯤꯔꯛꯑꯦꯗꯅ꯫ ꯑꯗꯨꯗꯨꯒ ꯏꯕꯥꯅꯤꯗꯣ, ꯀ꯭ꯂꯥꯏꯟꯗꯨꯒ ꯑꯩꯒ ꯋꯥꯔꯤ ꯁꯥꯟꯅꯔꯦꯗꯅ꯫ ꯑꯗꯨꯒ ꯊꯥꯕ ꯌꯥꯕ ꯌꯥꯗꯕ ꯄꯣꯠꯁꯦ ꯗꯤꯁꯀꯁ ꯇꯧꯅꯔꯒ, ꯌꯥꯕ ꯄꯣꯠꯈꯩꯗꯨꯅ ꯑꯩꯅ ꯑꯃꯨꯛ ꯂꯩꯔꯒ, ꯗ꯭ꯔꯥꯏ ꯇꯧꯕ ꯌꯥꯕ ꯄꯣꯠꯅ ꯗ꯭ꯔꯥꯏ ꯇꯧꯕꯤꯔꯒ, ꯑꯗꯨꯃꯥꯏꯅ ꯄꯦꯀꯤꯡ ꯇꯧꯔꯒ ꯊꯥꯗꯣꯏꯕ꯫ ꯑꯗꯨ ꯑꯣꯏꯇꯥꯔꯗꯤ ꯁꯤꯗꯅꯦ, ꯉꯁꯥꯏꯒꯤ ꯏꯟꯇꯔꯅꯦꯁꯅꯦꯜ ꯍꯥꯏꯔꯁꯦꯀꯣ, ꯑꯦꯕ꯭ꯔꯣꯠꯇ ꯂꯩꯔꯦ ꯃꯤꯁꯦ꯫ ꯍꯣꯏ꯫ ꯑꯗꯨꯗ ꯑꯦꯅꯤ ꯀꯥꯏꯟ ꯑꯣꯐ ꯃꯥꯅ ꯄꯥꯝꯕ ꯄꯣꯠꯁꯦ ꯑꯗꯨꯝ ꯊꯥꯕ꯭ꯔꯥ? ꯑꯦꯅꯤ ꯀꯥꯏꯟ ꯍꯥꯏꯁꯦ, ꯍꯣꯏ, ꯑꯗꯨꯝ ꯐꯤꯔꯣꯟꯒ ꯍꯥꯏꯔꯁꯨ ꯊꯥꯏꯌꯦꯕꯀꯣ꯫ ꯑꯗ ꯄ꯭ꯔꯣꯍꯤꯕꯤꯇꯦꯗ ꯑꯥꯏꯇꯦꯝꯁ ꯌꯥꯎꯔꯒꯗꯤ ꯃꯗꯨꯕꯨꯗꯤ ꯌꯥꯎꯗ꯭ꯔꯦꯗꯅ, ꯍꯥꯏꯗꯤ ꯅꯟ ꯄ꯭ꯔꯣꯍꯤꯕꯤꯇꯦꯗ ꯑꯥꯏꯇꯦꯝꯁꯇ꯫ ꯑꯗꯨꯗꯤ ꯊꯥꯏ ꯂꯣꯏꯅꯃꯛ꯫ ꯂꯣꯏꯅꯃꯛ? ꯑꯣꯀꯦ꯫ ꯉꯝꯃꯒꯗꯤ ꯂꯣꯏꯅ ꯊꯥꯏ꯫ ꯑꯗꯨꯒ ꯁꯤꯗ ꯉꯁꯥꯏꯒꯤ ꯏꯟꯗꯤꯌꯥ ꯄꯣꯁꯇ ꯊꯥꯕꯒꯤ ꯆꯥꯔꯖꯦꯁ ꯅꯨꯡꯗꯨꯅ ꯑꯗꯨꯝ ꯃꯣꯏꯅ ꯑꯗꯨꯝ ꯕꯤꯌꯔ ꯇꯧꯖꯕ? ꯃꯣꯏꯅ ꯕꯤꯌꯔ ꯇꯧꯖꯕ꯫ ꯑꯣꯀꯦ꯫ ꯑꯗꯨꯃꯥꯏꯅ꯫ ꯑꯗꯣ ꯍꯧꯖꯤꯛꯇꯤ ꯀꯥꯏ ꯀꯥꯏꯗ, ꯍꯥꯟꯅ ꯊꯥꯈꯤꯕꯗꯤ ꯀꯥꯏ ꯀꯥꯏꯗ ꯊꯥꯈ꯭ꯔꯦ? ꯍꯥꯟꯅ ꯊꯥꯈꯤꯕꯁꯦ USAꯗꯅ ꯑꯌꯥꯝꯕ ꯊꯥꯏꯌꯦꯕꯀꯣ꯫ ꯑꯩ ꯀ꯭ꯂꯥꯏꯟꯁꯦ ꯏꯟꯇꯔꯅꯦꯁꯅꯦꯜ ꯑꯌꯥꯝꯕ ꯑꯣꯏꯌꯦ꯫ ꯑꯗꯣ USAꯗꯗꯤ 20ꯃꯨꯛꯇꯤ ꯁꯨꯔꯝꯃꯅꯤ ꯑꯩꯅ ꯊꯥꯔꯤꯁꯦ ꯄꯥꯔꯁꯦꯜꯁꯦ꯫ ꯑꯗꯣ ꯍꯧꯖꯤꯛ ꯄꯦꯟꯗꯤꯡ ꯄꯥꯔꯁꯦꯜꯗ ꯍꯥꯏꯔꯒꯗꯤ ꯑꯣꯁꯇ꯭ꯔꯦꯂꯤꯌꯥꯒ ꯁꯥꯎꯠ ꯑꯐ꯭ꯔꯤꯀꯥꯒ ꯑꯗꯒꯤ USꯇ ꯑꯅꯧꯕ ꯈꯔꯒ ꯂꯥꯛꯑꯦ, ꯑꯗꯨꯗꯨꯒ ꯂꯩꯔꯤ꯫ ꯑꯣ, ꯑꯗꯨꯗꯤ ꯍꯧꯖꯤꯛ ꯄꯦꯟꯗꯤꯡꯗ ꯂꯩꯔꯤꯁꯦ ꯁꯥꯎꯠ ꯑꯐ꯭ꯔꯤꯀꯥꯒ ꯑꯁꯇ꯭ꯔꯦꯂꯤꯌꯥꯒ? ꯑꯁꯇ꯭ꯔꯦꯂꯤꯌꯥꯒ꯫ ꯑꯣꯀꯦ꯫ ꯑꯗꯨ ꯑꯩꯁꯦ ꯃꯥꯔꯀꯦꯠꯇꯒꯤ ꯍꯧꯖꯤꯛꯇꯤ ꯀꯣꯚꯤꯗ ꯃꯇꯝꯅꯤꯅꯀꯣ, ꯔꯤꯛꯁꯇꯨꯁꯨ ꯃꯣꯏꯁꯨ ꯀꯤꯔꯤꯗꯅ꯫ ꯑꯗꯨꯅ ꯑꯩꯅ ꯄꯣꯠꯇꯣ ꯂꯧꯔꯒ ꯍꯥꯟꯅ ꯂꯣꯏ ꯁꯦꯅꯤꯇꯥꯏꯁ ꯇꯧꯊꯣꯛꯑꯦꯕꯀꯣ꯫ ꯑꯗꯨꯒ ꯊꯥꯕ꯫ ꯑꯗꯣ ꯑꯃꯨꯛ ꯕꯣꯛꯁ ꯍꯥꯞꯆꯜꯂꯝꯗꯥꯏꯁꯦ ꯑꯩ ꯑꯃꯨꯛ ꯁꯦꯅꯤꯇꯥꯏꯁ ꯇꯧꯕꯤꯌꯦꯕ꯫ ꯕꯣꯛꯁ ꯑꯃꯨꯛ ꯍꯥꯞꯆꯜꯂꯝꯗꯥꯏꯁꯦ ꯑꯩꯅ ꯑꯃꯨꯛ ꯁꯦꯅꯤꯇꯥꯏꯁ ꯇꯧꯔꯒ ꯑꯃꯨꯛ ꯍꯥꯞꯆꯟꯕꯤꯔꯒ ꯇꯧꯕ꯫ ꯇꯧꯒꯗꯣꯏꯅꯦ꯫ ꯑꯗꯨꯒ ꯁꯤꯁꯤꯅ ꯍꯥꯏꯗꯤ ꯀꯔꯝꯕꯒꯤꯅꯣ? ꯁꯤꯅ ꯑꯣꯁꯇ꯭ꯔꯦꯂꯤꯌꯥꯒꯤ ꯊꯥꯕꯒꯤꯅꯦ꯫ ꯑꯣ, ꯁꯤꯁꯤꯅ ꯑꯣꯁꯇ꯭ꯔꯦꯂꯤꯌꯥꯗ ꯊꯥꯕꯒꯤꯅꯦꯕꯀꯣ꯫ ꯑꯗꯣ ꯁꯤꯁꯦ ꯄꯦꯀꯤꯡ ꯇꯧꯔꯒ ꯂꯣꯏꯅꯃꯛ? ꯄꯦꯀꯤꯡ ꯇꯧꯔꯒ ꯄꯣꯠ ꯆꯩꯗꯣ ꯃꯣꯏꯒꯤ ꯍꯥꯞꯆꯤꯜꯂꯅꯤ, ꯁ꯭ꯋꯥꯏ ꯂꯩꯔꯤ ꯃꯌꯥꯝꯁꯦ ꯂꯣꯏꯅꯃꯛ ꯍꯥꯞꯆꯤꯜꯂꯅꯤ꯫ ꯁꯤꯗ ꯂꯩꯔꯤꯁꯦ ꯁꯤꯅ ꯃꯨꯛꯊ꯭ꯔꯨꯕꯤ ꯃꯅꯥ, ꯑꯗꯒꯤ ꯁꯤꯅ ꯅꯣꯡꯃꯥꯡꯈꯥꯅꯦꯕ꯫ ꯁꯤꯒꯨꯝꯕꯁꯦ ꯗ꯭ꯔꯥꯏ ꯂꯣꯏ ꯇꯧꯗ꯭ꯔꯗꯤ ꯌꯥꯗꯦꯕ꯫ ꯑꯣꯀꯦ꯫ ꯊꯥꯕꯗꯣ ꯃꯣꯏ ꯔꯤꯛꯁ ꯂꯩꯕꯅꯤꯅ꯫ ꯗ꯭ꯔꯥꯏꯗꯤ ꯑꯗꯨꯝ ꯁꯟ ꯗ꯭ꯔꯥꯏ ꯇꯧꯔꯦ? ꯁꯟ ꯗ꯭ꯔꯥꯏ ꯇꯧꯔꯒ, ꯀꯩꯅꯣ ꯅꯨꯡꯁꯥꯗ ꯇꯧꯔꯒ ꯐꯧꯗꯣꯛꯄꯤꯔꯒ ꯁꯨꯃꯥꯏꯅ ꯈꯔ ꯀꯪꯍꯜꯂꯒ ꯊꯥꯕꯤꯕ ꯑꯣꯏꯅ꯫ ꯑꯣ, ꯁꯤ ꯂꯣꯏꯅꯃꯛ ꯕꯣꯛꯁ ꯍꯥꯞꯄꯒ ꯂꯣꯏꯅꯃꯛ ꯄꯦꯛ ꯇꯧꯔꯒ? ꯃꯄꯥꯟ ꯊꯥꯕꯤꯌꯣ ꯈꯣꯠꯄꯤꯌꯣꯅ ꯍꯥꯏꯔꯛꯑꯦꯕ꯫ ꯑꯣ, ꯑꯗꯨꯗꯤ ꯁꯤꯁꯤꯗꯤ ꯃꯣꯏꯅ, ꯍꯥꯏꯗꯤ ꯃꯣꯏꯒꯤ ꯐꯦꯃꯤꯂꯤ ꯃꯦꯝꯕꯔ ꯑꯃ ꯌꯨꯝꯗ ꯂꯩꯕ ꯇꯥꯔꯒꯁꯨ, ꯃꯣꯏꯒꯤ ꯐꯦꯃꯤꯂꯤ ꯃꯦꯝꯕꯔꯒꯤ ꯊ꯭ꯔꯨꯗ ꯅꯠꯇꯦꯕ ꯇꯧꯔꯤꯁꯦ꯫ ꯅꯠꯇꯦ꯫ ꯑꯥꯒꯤ ꯗꯥꯏꯔꯦꯛꯇꯒꯤꯅꯦꯕ ꯇꯧꯔꯤꯁꯦ꯫ ꯍꯣꯏ꯫ ꯑꯗꯨꯅ ꯍꯧꯖꯤꯛ ꯏꯆꯟꯅ ꯍꯥꯏꯔꯤꯁꯦ, ꯑꯥꯗ ꯂꯩꯔꯤꯕ, ꯍꯥꯏꯗꯤ ꯑꯩꯈꯣꯏꯒꯤ ꯃꯅꯤꯄꯨꯔꯒꯤ ꯋꯥꯡꯃꯗ ꯂꯩꯕ ꯀꯣ, ꯍꯥꯏꯗꯤ ꯐꯦꯃꯤꯂꯤ ꯃꯌꯥꯝ ꯑꯃ ꯂꯩꯔꯤꯗꯅ, ꯃꯣꯏꯅ ꯗꯥꯏꯔꯦꯛ ꯏꯆꯟꯒꯤ ꯊ꯭ꯔꯨꯗ ꯀꯟꯇꯦꯛ ꯇꯧꯔꯛꯑꯒ ꯃꯥꯅ ꯑꯣꯏꯅ ꯂꯩꯔꯒ ꯄꯣꯠꯁꯦ ꯄꯦꯛ ꯇꯧꯔꯒ ꯊꯥꯏ ꯍꯥꯏꯕꯅꯦꯕꯀꯣ꯫ ꯑꯗꯨ ꯀꯩꯅꯣꯒꯗꯤ, ꯑꯗꯨꯒ ꯁꯤ ꯅꯠꯇꯕ ꯑꯇꯣꯞꯄ ꯅꯪꯒꯤ ꯁꯥꯔꯚꯤꯁ ꯍꯥꯏꯇꯥꯔꯦꯅꯦꯀꯣ, ꯑꯩꯈꯣꯏꯒꯤ ꯏꯝꯐꯥꯜꯒꯤ ꯑꯦꯔꯤꯌꯥꯗ ꯇꯧꯕ ꯌꯥꯕꯗꯤ ꯀꯩꯀꯩ ꯇꯧꯒꯦ? ꯏꯝꯐꯥꯜ ꯑꯦꯔꯤꯌꯥ ꯃꯄꯥꯟꯗꯒꯤ ꯁꯨꯃꯥꯏꯅ ꯑꯣꯔꯗꯔ ꯇꯧꯔꯛꯑꯦꯅꯀꯣ꯫ ꯌꯨꯝꯗ ꯕꯔꯊꯗꯦꯒꯨꯝꯕ, ꯑꯦꯅꯤꯚꯔꯁꯔꯤꯒꯨꯝꯕ, ꯑꯗꯒꯤ ꯁꯣꯁꯇꯤ, ꯍꯩꯖꯤꯡꯄꯣꯠ, ꯂꯨꯍꯣꯡꯕ ꯆꯠꯄ ꯉꯝꯗꯕ ꯌꯥꯎꯋꯤꯗꯅ, ꯕꯥꯔꯇꯣꯟ ꯇꯧꯔꯛꯑꯒ꯫ ꯑꯗꯨꯗ ꯑꯩꯅ ꯒꯤꯐ ꯍꯦꯝꯄꯔ ꯑꯣꯏꯅ ꯊꯤꯟꯕꯤꯔꯨꯕ꯫ ꯑꯣ, ꯍꯥꯏꯗꯤ ꯃꯣꯏꯅ ꯀꯟꯇꯦꯛ ꯇꯧꯔꯀꯥꯟꯗ? ꯃꯣꯏꯅ ꯑꯩꯅ ꯃꯣꯏ ꯃꯍꯨꯠ ꯁꯤꯜꯂꯒ ꯀꯟꯇꯦꯛ ꯇꯧꯔꯀꯥꯟꯗ꯫ ꯑꯗꯨ ꯃꯗꯨꯀꯥꯟ, ꯍꯥꯏꯗꯤ ꯃꯗꯨꯒꯨꯝꯕ ꯊꯤꯟꯕ ꯀꯥꯟꯗꯗꯤ ꯁꯄꯣꯁ ꯒꯤꯐ ꯍꯦꯝꯄꯔꯗ ꯄꯣꯠꯁꯤꯃ ꯍꯥꯞꯄꯤꯈꯣ, ꯈꯣꯠꯄꯤꯈꯣ ꯍꯥꯏꯕꯒꯤ ꯑꯥꯏꯇꯦꯝꯁꯦ ꯃꯣꯏꯅ ꯁꯦꯂꯦꯛ ꯇꯧꯔꯛꯄ꯭ꯔꯥ? ꯍꯣꯏ, ꯑꯗꯨꯃꯥꯏꯅ ꯇꯥꯟꯅꯩ꯫ ꯑꯩꯗꯣ ꯍꯪꯉꯦꯕꯀꯣ, ꯀꯩ ꯍꯥꯞꯁꯤꯒꯦ ꯈꯣꯠꯁꯤꯒꯦꯅ꯫ ꯃꯣꯏꯒꯤ ꯑꯣꯄꯤꯅꯤꯌꯟ ꯂꯧꯗ ꯌꯥꯗꯦꯕ, ꯑꯩꯅ ꯂꯣꯏ ꯁꯤꯟꯕ ꯌꯥꯗꯦꯕ꯫ ꯑꯗꯨꯃꯥꯏꯅ ꯍꯪꯅꯔꯒ ꯇꯥꯟꯅꯔꯒ ꯃꯣꯏꯅ ꯁꯨꯃꯥꯏꯅ ꯍꯥꯞꯄꯤꯌꯣ, ꯑꯩꯒꯤꯗꯤ ꯁꯤ ꯍꯥꯞꯄꯤꯌꯣꯅ ꯍꯥꯏꯔꯛꯄꯗꯣ, ꯑꯗꯨꯗꯣ ꯇꯥꯟꯅꯔꯒ ꯄꯩꯁꯥꯗꯣ, ꯕꯖꯦꯠꯇꯣ ꯌꯥꯕ꯭ꯔꯥ ꯌꯥꯗꯕ꯭ꯔꯥ ꯍꯪꯅꯔꯒ ꯁꯦꯝꯅꯕ ꯑꯗꯨꯃꯥꯏꯅ ꯇꯧꯔ ꯊꯤꯜꯂꯤ꯫ ꯑꯗꯒꯤ ꯑꯗꯣ ꯍꯣꯝ ꯗꯤꯂꯤꯚꯔꯤꯁꯨ ꯅꯪꯅ ꯑꯗꯨꯝ ꯆꯠꯂꯒ ꯑꯩꯅ ꯍꯣꯝ ꯗꯤꯂꯤꯚꯔꯤ ꯇꯧꯖꯔꯨꯕꯅꯦꯕ? ꯑꯣꯀꯦ꯫ ꯍꯣꯝ ꯗꯤꯂꯤꯚꯔꯤ ꯆꯠꯄꯁꯤꯅ ꯊꯥꯞꯄꯗꯤ ꯕꯕꯥꯒ ꯆꯠꯂꯦꯕꯀꯣ꯫ ꯑꯗꯨꯒ ꯅꯛꯑꯒꯅ ꯆꯤꯆꯦꯒ ꯆꯠꯃꯤꯟꯅꯩ꯫ ꯑꯗ ꯊꯥꯞꯄ ꯅꯛꯄ ꯍꯥꯏꯁꯦ, ꯍꯥꯏꯗꯤ ꯁꯄꯣꯁ ꯏꯝꯐꯥꯜ ꯂꯩꯔꯦ, ꯗꯤꯁꯇ꯭ꯔꯤꯛ ꯂꯩꯔꯦ, ꯊꯧꯕꯥꯜ ꯂꯩꯔꯤ, ꯕꯤꯁꯅꯨꯄꯨꯔ ꯂꯩꯔꯤ, ꯃꯣꯏ ꯁꯤꯒꯨꯝꯕꯗ ꯍꯥꯏꯔꯗꯤ ꯀꯃꯥꯏꯅ ꯇꯧꯕ? ꯁꯨꯒꯨꯝꯕꯗꯤ ꯍꯥꯏꯔꯕꯗꯤ ꯕꯕꯥꯒ ꯆꯠꯂꯦꯕ꯫ ꯑꯗꯨꯒ ꯂꯥꯡꯒꯣꯜꯗꯒꯤꯒ ꯍꯥꯏꯔꯛꯄ ꯁꯥꯔꯚꯤꯁꯇꯤ ꯑꯗꯨꯝ ꯄ꯭ꯔꯣꯚꯥꯏꯗ ꯇꯧꯋꯦꯕ, ꯂꯥꯞꯁꯨ ꯂꯥꯞꯅ? ꯇꯧꯋꯦ꯫ ꯉꯝꯃꯤꯈꯩꯗꯤ ꯑꯗꯨꯝ ꯃꯣꯏꯒꯤ ꯍꯔꯥꯎꯅꯕꯅ ꯑꯗꯨꯝ ꯇꯧꯔꯤ꯫ ꯑꯗꯣ ꯀꯩꯅꯣꯁꯨ ꯇꯧꯋꯦ, ꯆꯥꯕ ꯊꯛꯄꯒꯤꯁꯨ ꯇꯧꯋꯦꯕꯀꯣ꯫ ꯆꯥꯕ ꯊꯛꯄꯒꯤ ꯍꯥꯏꯁꯤꯅ, ꯃꯄꯥꯟꯗ ꯂꯩꯕ ꯃꯤꯅꯀꯣ, ꯃꯃꯥꯒꯤ ꯕꯕꯥꯒꯤ ꯆꯥꯛ ꯑꯝꯇ ꯊꯤꯟꯕꯤꯔꯨꯆꯣ ꯈꯣꯠꯄꯤꯔꯨꯆꯣ ꯍꯥꯏꯕ ꯌꯥꯎꯋꯦꯕ꯫ ꯍꯥꯏꯗꯤ ꯁꯔꯄ꯭ꯔꯥꯏꯁ ꯀꯩꯅꯣ? ꯁꯨꯃꯥꯏꯅ ꯄꯤꯖꯅꯤꯡꯉꯤ ꯀꯥꯏꯅꯒꯀꯣ꯫ ꯑꯗꯨꯗꯣ ꯃꯣꯏꯅ ꯑꯄꯥꯝꯕ ꯔꯦꯁꯇꯨꯔꯦꯟꯗ ꯍꯥꯏꯔꯛꯑꯗꯤ ꯑꯗꯨꯝ ꯍꯥꯏꯔꯛꯑꯦꯀꯣ, ꯅꯠꯇꯕꯤꯗ ꯑꯍꯟꯒꯤ ꯊꯥꯎ ꯊꯨꯝ ꯌꯥꯝ ꯄꯤꯖꯅꯤꯡꯗꯕ ꯌꯥꯎꯕꯗꯣ, ꯑꯗꯨꯅ ꯑꯩꯈꯣꯏꯅ ꯍꯣꯝ ꯀꯨꯛ ꯇꯧꯔꯒ, ꯃꯣꯏꯅ ꯄ꯭ꯂꯥꯎ, ꯄꯅꯤꯔ ꯑꯗꯨꯃꯥꯏꯅ ꯍꯥꯞꯄꯤꯌꯣ ꯈꯣꯠꯄꯤꯌꯣ ꯍꯥꯏꯔꯒꯅ ꯑꯃꯨꯛ ꯊꯣꯡꯉꯦꯅꯀꯣ, ꯑꯗꯨꯃꯥꯏꯅ ꯇꯧꯔ ꯊꯤꯜꯂꯤ꯫ ꯑꯣꯀꯦ꯫ ꯑꯗꯨꯃꯥꯏꯅ ꯇꯧꯋꯦ꯫ ꯑꯗꯣ ꯁꯤꯗ ꯍꯧꯖꯤꯛ ꯑꯩꯅ ꯁꯤꯗ ꯒꯤꯐ ꯍꯦꯝꯄꯔꯒꯤ ꯇꯥꯏꯞꯇ ꯂꯩꯁꯤꯅ ꯁꯤꯅ ꯀꯔꯝꯕꯒꯤꯅꯣ? ꯁꯤ ꯑꯝꯇ꯫ ꯁꯤꯁꯤꯅ ꯉꯁꯤꯒꯤ ꯊꯤꯟꯗꯧꯅꯦꯕꯀꯣ꯫ ꯉꯁꯤꯒꯤ? ꯁꯣꯁꯇꯤ ꯄꯨꯖꯥꯒꯤ ꯑꯣꯏꯗꯧꯕ꯫ ꯑꯗꯨꯒꯤ ꯉꯁꯤ ꯊꯤꯟꯒꯗꯕꯅꯦ꯫ ꯊꯤꯝꯁꯤꯅ ꯁ꯭ꯋꯤꯠꯁ ꯊꯤꯝ ꯑꯣꯏꯗꯣꯏꯅꯦꯕꯀꯣ꯫ ꯑꯉꯥꯡꯒꯤ ꯅꯨꯄꯥꯅꯦꯕ, ꯑꯗꯨꯒꯤ ꯕ꯭ꯂꯨ ꯊꯤꯝꯗ ꯇꯧꯕ꯫ ꯁꯤꯁꯦ ꯉꯁꯤ ꯊꯤꯜꯂꯨꯗꯣꯏꯅꯦ꯫ ꯑꯣ, ꯁꯤꯅ ꯁꯣꯁꯇꯤꯒꯤꯅꯦꯕ? ꯁꯣꯁꯇꯤꯒꯤ꯫ ꯑꯣꯀꯦ꯫ ꯑꯗꯨꯗ ꯁꯤꯗ ꯑꯃꯨꯛ ꯃꯥꯒꯤ ꯄꯦꯔꯦꯟꯠꯀꯤ ꯃꯃꯤꯡꯗꯣ ꯑꯗꯨꯝ ꯐꯤꯅꯤꯁꯤꯡ ꯈꯔ ꯋꯥꯠꯂꯤ꯫ ꯑꯣꯀꯦ, ꯍꯥꯏꯗꯤ ꯇꯦꯛ ꯅꯨꯡ ꯑꯗꯨꯝ ꯇꯧꯈꯤꯗꯣꯏꯅꯦꯕ? ꯇꯧꯈꯤꯗꯣꯏꯅꯦ, ꯐꯤꯅꯤꯁꯤꯡ ꯈꯔ ꯋꯥꯠꯁꯜꯂꯤ ꯁꯤꯁꯦ꯫ ꯊꯤꯟꯗꯣꯏꯅꯦ꯫ ꯑꯗꯣ ꯁꯣꯝꯗ ꯂꯩꯔꯤꯁꯤꯗꯤ, ꯁꯤꯅ? ꯁꯤꯁꯤꯅ ꯍꯩꯖꯤꯡꯄꯣꯠꯀꯤ, ꯗꯦꯠ 13ꯒꯤ ꯍꯩꯖꯤꯡꯄꯣꯠ ꯂꯩꯕ꯫ ꯑꯣ, ꯍꯥꯏꯗꯤ ꯃꯤꯒꯤ ꯒꯤꯐꯅꯦꯕ? ꯃꯤꯒꯤ ꯒꯤꯐꯅꯦꯕꯀꯣ꯫ ꯑꯗꯣ ꯍꯩꯖꯤꯡꯄꯣꯠꯀꯤꯗꯣ ꯁꯤ ꯑꯣꯏꯅ ꯄꯤꯕꯤꯌꯣꯅ ꯍꯥꯏꯔꯛꯄ ꯃꯤꯗꯨꯅ꯫ ꯑꯣꯀꯦ, ꯑꯗꯨꯗ ꯅꯪꯅ ꯑꯃꯨꯛ ꯁꯤꯁꯦ ꯑꯃꯨꯛ ꯄꯦꯛ ꯇꯧꯔꯒ꯫ ꯄꯦꯛ ꯇꯧꯔꯒ, ꯍꯥꯏꯗꯤ ꯔꯦꯄꯔꯁ ꯅꯨꯡ ꯍꯥꯞꯄꯒ ꯐꯖꯅ ꯑꯃꯨꯛ ꯇꯧꯈꯤꯗꯣꯏꯅꯦꯕ꯫ ꯑꯣꯀꯦ꯫ ꯑꯗꯨꯒ ꯑꯃꯨꯛ ꯊꯤꯟꯕꯤꯗꯣꯏꯕ꯫ ꯁꯤꯗꯤ? ꯑꯗꯣ ꯁꯤꯁꯤꯅ ꯑꯩꯅꯅꯦ ꯄꯥꯔꯁꯦꯜ ꯊꯥꯕꯗꯣ, ꯑꯗꯨꯗ ꯃꯣꯏꯒꯤ ꯒꯤꯐ ꯑꯣꯏꯅ, ꯍꯥꯏꯗꯤ ꯌꯨꯝꯗꯒꯤ ꯄꯣꯠ ꯊꯥꯔꯛꯄꯁꯤ ꯌꯥꯝꯅ ꯉꯥꯏꯅꯩꯗꯅ, ꯑꯦꯛꯁꯥꯏꯠꯃꯦꯟ ꯑꯃ ꯌꯥꯎꯋꯤꯗꯅ, ꯑꯗꯨꯃꯥꯏꯅ ꯑꯩꯅ ꯁꯨꯃꯥꯏꯅ ꯑꯩ ꯉꯝꯖꯕ꯫ ꯑꯣ, ꯍꯥꯏꯗꯤ ꯁꯤꯅ ꯅꯪꯒꯤ ꯁꯥꯏꯠꯇꯒꯤ, ꯍꯥꯏꯗꯤ ꯐ꯭ꯔꯤ ꯒꯤꯐꯀꯤ ꯇꯥꯏꯞꯇ꯫ ꯍꯣꯏ, ꯐ꯭ꯔꯤ ꯒꯤꯐꯀꯤ ꯇꯥꯏꯞꯇ꯫ ꯑꯗꯨꯃꯥꯏꯅ ꯃꯩꯇꯩ ꯀꯦꯂꯦꯟꯗꯔ ꯑꯃꯒ ꯍꯥꯞꯄꯒ꯫ ꯑꯣ, ꯃꯩꯇꯩ ꯀꯦꯂꯦꯟꯗꯔ ꯑꯃ꯫ ꯃꯩꯇꯩ ꯀꯦꯂꯦꯟꯗꯔꯒ ꯎꯕꯗ ꯅꯨꯡꯉꯥꯏꯌꯦ ꯈꯣꯠꯂꯦꯅ ꯌꯥꯝ ꯍꯥꯏꯕꯤꯔꯛꯑꯦ ꯑꯗꯨꯃꯥꯏꯅ꯫ ꯃꯤꯅꯥꯎꯕꯤ, ꯑꯗꯨꯒ ꯁꯤꯒꯤ ꯁꯥꯔꯚꯤꯁꯁꯦ ꯅꯪꯅ ꯍꯥꯏꯗꯤ ꯀꯔꯤ ꯋꯥꯈꯜꯗꯒꯤ ꯇꯧꯒꯦꯅ ꯈꯜꯂꯛꯈꯤꯅꯣ? ꯁꯤꯒꯤ ꯁꯥꯔꯚꯤꯁꯁꯦ ꯁꯨꯃꯥꯏꯅ ꯑꯥꯏꯗꯤꯌꯥꯗꯤ ꯂꯩꯇꯦꯕ ꯑꯩꯒꯤ ꯁꯨꯃꯥꯏꯅ ꯇꯧꯕꯒꯤ꯫ ꯑꯗꯣ ꯑꯍꯥꯟꯕ ꯍꯧꯕꯗꯤ ꯀꯦꯟꯗꯜ ꯁꯥꯕꯗꯩ ꯍꯧꯋꯦꯕ꯫ ꯑꯗꯣ ꯀꯦꯟꯗꯜꯁꯤꯅ ꯑꯩꯈꯣꯏꯒꯤ ꯕꯕꯥꯒꯤ ꯃꯆꯦ, ꯑꯩꯒꯤ ꯅꯦꯅꯦ꯫ ꯑꯗꯣ ꯃꯥꯅ ꯌꯨꯝꯗ ꯁꯨꯝ ꯂꯩꯕꯗꯣ ꯑꯉꯥꯡꯁꯤꯡꯗꯣ ꯀꯦꯟꯗꯜ ꯀꯩꯀꯩ ꯁꯥꯍꯜꯂꯨꯗꯅ ꯑꯩꯈꯣꯏ ꯃꯃꯥꯡꯗꯁꯨ ꯌꯥꯝ ꯁꯥꯏ ꯈꯣꯠꯂꯦꯅ ꯍꯥꯏꯔꯛꯄ꯫ ꯑꯗꯨꯃꯥꯏꯅ ꯇꯧꯕꯗꯒꯤ ꯕꯕꯥꯅ ꯌꯨꯝ ꯍꯜꯂꯛꯑ ꯇꯝꯃꯦꯕ꯫ ꯁꯨꯃꯥꯏꯅ ꯀꯦꯟꯗꯜ ꯁꯥꯎ ꯍꯥꯏꯌꯦ ꯅꯣꯏ ꯅꯦꯅꯦꯅ꯫ ꯑꯩꯅ ꯌꯥꯏꯅꯦ ꯑꯗꯨꯗꯤ ꯁꯥꯁꯤꯅꯦꯅ ꯍꯥꯏꯔꯒ ꯌꯨꯇ꯭ꯌꯨꯕꯇ ꯍꯥꯟꯅ ꯌꯦꯡꯉꯦ꯫ ꯀꯦꯟꯗꯜ ꯃꯣꯜꯁꯦ ꯀꯥꯏꯗ ꯐꯪꯒꯦꯅ꯫ ꯂꯪꯊꯕꯥꯜꯗ ꯃꯣꯏ ꯀꯟꯇꯦꯛ ꯅꯝꯕꯔ ꯌꯥꯎꯔꯝꯃꯦ꯫ ꯑꯗ ꯇꯧꯔꯒ ꯀꯦꯟꯗꯜ ꯃꯣꯜꯁꯦ ꯂꯧꯔꯨꯔꯦ꯫ ꯑꯗꯨꯗꯨꯒ ꯁꯥꯕ ꯍꯧꯔꯦ꯫ ꯁꯥꯕ ꯍꯧꯔꯀꯥꯟꯗ ꯑꯃꯨꯛ ꯂꯥꯏꯒꯤ ꯀꯦꯟꯗꯜ ꯃꯣꯜ ꯑꯃꯨꯛ ꯂꯩꯕꯤꯒꯦꯅ ꯅꯦꯅꯦꯅ ꯍꯥꯏꯔꯛꯑꯦꯕꯀꯣ꯫ ꯑꯗꯨꯒ ꯑꯃꯨꯛ ꯂꯩꯔꯒ ꯑꯗꯨꯃꯥꯏꯅ ꯁꯥꯔꯒ ꯍꯦꯝꯄꯔ ꯁꯦꯝꯃꯦ꯫ ꯍꯦꯝꯄꯔꯁꯤꯁꯨ ꯑꯩꯒꯤ ꯆꯤꯆꯦ ꯑꯃꯅ ꯇꯥꯛꯄꯤꯔꯛꯄꯅꯦꯕ ꯑꯥꯏꯗꯤꯌꯥꯗꯤ꯫ ꯑꯗꯨꯒ ꯍꯦꯝꯄꯔ ꯁꯦꯝꯃꯒ ꯀꯦꯟꯗꯜꯅꯦ, ꯃꯩꯇꯩ ꯒꯨꯂꯥꯅꯦ, ꯃꯩꯇꯩ ꯕꯦꯔꯥꯅꯦ ꯇꯧꯔꯒ ꯁꯦꯝꯃꯒ ꯍꯦꯝꯄꯔ ꯁꯦꯝꯃꯒ ꯑꯃꯨꯛ ꯊꯥꯒꯠꯄ ꯍꯧꯔꯦ ꯏꯟꯁꯇꯥꯒ꯭ꯔꯥꯝ ꯄꯦꯖꯇ꯫ ꯑꯗꯨꯗꯨꯒ ꯃꯣꯏ ꯑꯗꯨꯁꯨ ꯑꯣꯔꯗꯔ ꯌꯥꯝ ꯂꯥꯛꯑꯦ, ꯑꯃꯦꯔꯤꯀꯥꯗꯒꯤ ꯑꯣꯔꯗꯔ ꯌꯥꯝ ꯂꯥꯛꯑꯦ, ꯃꯣꯏ ꯑꯣꯔꯗꯔ ꯇꯧꯔꯛꯑꯦ, ꯃꯌꯨꯝꯗ ꯊꯤꯟꯕꯤꯌꯣꯅ꯫ ꯑꯗꯨꯃꯥꯏꯅ ꯇꯧꯔ ꯊꯤꯜꯂꯦ꯫ ꯑꯣ, ꯍꯥꯏꯗꯤ ꯇꯧꯔꯛꯄꯅ ꯑꯃꯦꯔꯤꯀꯥꯗꯒꯤ ꯑꯣꯔꯗꯔ ꯇꯧꯔꯛꯄ, ꯗꯤꯂꯤꯚꯔꯤꯅ ꯏꯝꯐꯥꯜ ꯑꯦꯔꯤꯌꯥ ꯁꯤꯗ ꯃꯅꯤꯄꯨꯔꯗ꯫ ꯍꯣꯏ, ꯍꯣꯏ꯫ ꯀꯩꯅꯣꯁꯨ ꯌꯥꯎꯋꯦ, ꯏꯟꯗꯤꯌꯥ ꯃꯅꯨꯡꯒꯤꯁꯨ ꯌꯥꯎꯔꯛꯑꯦ꯫ ꯑꯣꯀꯦ꯫ ꯃꯌꯨꯝꯗ ꯁꯔꯄ꯭ꯔꯥꯏꯁ ꯊꯤꯟꯕꯤꯅꯤꯡꯕ ꯌꯥꯎꯕꯗꯣ꯫ ꯑꯗꯨ ꯃꯣꯏꯁꯨ ꯌꯥꯎꯔꯛꯑꯦ, ꯑꯗꯨꯃꯥꯏꯅ ꯇꯧꯔ ꯊꯤꯜꯂꯨꯔꯦ꯫ ꯑꯗꯨꯒ ꯁꯤꯒꯤ ꯄꯥꯔꯁꯦꯜ ꯇꯧꯕꯁꯤꯅꯅꯦ, ꯑꯩꯈꯣꯏ ꯆꯤꯆꯦꯅ ꯍꯥꯏꯐꯦꯠ ꯍꯥꯏꯔꯛꯄ, ꯑꯩꯒꯤ ꯆꯤꯆꯦ, ꯀꯖꯤꯟ ꯁꯤꯁꯇꯔ ꯑꯟꯖꯂꯤ ꯍꯟꯊꯦꯝ, ꯑꯗꯨꯒ ꯑꯩꯒꯤ ꯀꯩꯅꯣꯗꯨꯒ, ꯏꯇꯩꯗꯨꯒ, ꯃꯣꯏꯕꯥꯅꯤꯅ ꯌꯥꯝ ꯁꯞꯄꯣꯔꯠ ꯇꯧꯕ, ꯁꯨꯃꯥꯏꯅ ꯇꯧꯁꯤ ꯈꯣꯠꯁꯦꯅ ꯍꯥꯏꯔꯛꯑꯦꯕꯀꯣ꯫ ꯑꯗꯨꯒ ꯑꯥꯏꯗꯤꯌꯥꯗꯤ ꯈꯪꯗꯕ, ꯌꯥꯏꯅꯦ ꯈꯣꯠꯂꯤꯅꯦ ꯇꯧꯅꯁꯤꯅꯦꯅ ꯍꯥꯏꯅꯤꯡꯉꯥꯏꯁꯤꯗ ꯑꯣꯔꯗꯔ ꯑꯃ ꯂꯥꯛꯑꯦꯕ, ꯑꯃꯦꯔꯤꯀꯥꯗꯤ ꯑꯍꯥꯟꯕ ꯑꯣꯔꯗꯔ ꯑꯃ꯫ ꯑꯗꯨꯅ ꯍꯧꯖꯤꯛꯀꯤ ꯑꯩꯒꯤ ꯆꯤꯆꯦꯁꯤꯒꯤ ꯃꯃꯥꯟꯅꯕꯤꯒꯤ ꯃꯥꯅ ꯑꯦꯗꯚꯔꯇꯥꯏꯁ ꯇꯧꯕꯤꯕ, ꯁꯨꯃꯥꯏꯅ ꯑꯃ ꯂꯩ, ꯃꯥꯅ ꯉꯥꯔꯤ ꯂꯩꯇ꯭ꯔꯦ, ꯑꯩꯗꯣ ꯉꯥꯔꯤ ꯆꯥꯅꯤꯡꯉꯥꯏ ꯂꯩꯇ꯭ꯔꯦ ꯍꯥꯏꯌꯦꯕꯀꯣ꯫ ꯑꯗ ꯁꯨꯃꯥꯏꯅ ꯑꯉꯥꯡ ꯑꯃ ꯂꯩ, ꯀꯩꯅꯣꯗ, ꯃꯅꯤꯄꯨꯔꯗꯒꯤ ꯁꯨꯃꯥꯏꯅ ꯇꯧꯋꯦ ꯍꯥꯏ ꯈꯣꯠꯂꯦ ꯍꯥꯏꯅ ꯍꯥꯏꯕꯤꯔꯒ ꯑꯣꯔꯗꯔ ꯑꯍꯥꯟꯕ ꯑꯃ ꯂꯥꯛꯑꯦ꯫ ꯑꯗꯣ ꯃꯥꯒꯤꯗ ꯊꯥꯈꯤꯕꯒꯤ ꯃꯥꯏ ꯄꯣꯠ ꯌꯧꯕꯗꯣ ꯃꯥꯅ ꯑꯃꯨꯛ ꯏꯟꯁꯇꯥꯒ꯭ꯔꯥꯝ, ꯐꯦꯁꯕꯨꯛꯇ ꯊꯥꯒꯠꯄꯤꯔꯛꯄ꯫ ꯊꯥꯒꯠꯂꯛꯄꯗꯒꯤ ꯃꯌꯥꯝꯁꯨ ꯑꯃꯨꯛ ꯎꯔꯦꯗꯅ꯫ ꯑꯗꯒꯤ ꯃꯊꯪ ꯃꯊꯪ ꯑꯣꯔꯗꯔꯁꯦ ꯃꯊꯪ ꯃꯊꯪ ꯁꯨꯝ ꯇꯧꯅꯔꯛꯄ ꯁꯨꯃꯥꯏꯅ ꯑꯃ ꯂꯩꯒꯦꯅ ꯈꯪꯕꯗꯒꯤ꯫ ꯑꯗꯒꯤ ꯃꯣꯏ ꯃꯌꯥꯝ ꯁꯨꯝ ꯊꯥꯒꯠꯂꯛꯄ ꯇꯧꯔꯛꯄꯁꯦ ꯅꯉꯣꯟꯗ ꯗꯥꯏꯔꯦꯛ ꯇꯧꯔꯤꯔꯥ? ꯑꯩꯉꯣꯟꯗ ꯗꯥꯏꯔꯦꯛ ꯑꯣꯏꯅ ꯇꯧꯔꯛꯄꯗꯒꯤ ꯃꯊꯪ ꯃꯊꯪ ꯈꯪꯅꯔꯛꯄꯗꯣ ꯑꯗꯨꯃꯥꯏꯅ ꯇꯧꯔꯛꯑꯦ꯫ ꯑꯗꯒꯤ ꯑꯩꯅ ꯃꯊꯪ ꯃꯊꯪ ꯇꯧꯕꯤꯔꯛꯄꯗꯒꯤ ꯐꯦꯁꯕꯨꯛ ꯄꯦꯖ ꯍꯥꯡꯗꯣꯔꯛꯑꯦꯗꯅ꯫ ꯑꯗꯣ ꯃꯣꯏ ꯃꯌꯥꯝ ꯔꯤꯚ꯭ꯌꯨ ꯏꯕꯤꯔꯛꯄꯗꯣ, ꯔꯤꯚ꯭ꯌꯨ ꯏꯔꯛꯄꯗꯒꯤ ꯂꯣꯏꯅ ꯈꯪꯅꯔꯛꯑꯦ꯫ ꯍꯧꯖꯤꯛ ꯁꯥꯎꯠ ꯑꯐ꯭ꯔꯤꯀꯥ ꯌꯧꯔꯦ, ꯑꯣꯁꯇ꯭ꯔꯦꯂꯤꯌꯥ ꯌꯧꯔꯦ꯫ ꯌꯧꯔꯦꯕ꯫ ꯁꯤ ꯃꯁꯛ ꯈꯪꯅꯗꯕ ꯉꯥꯛꯇꯅꯦꯕ ꯑꯌꯥꯝꯕ ꯀ꯭ꯂꯥꯏꯟꯁꯦ꯫ ꯃꯔꯤ ꯍꯥꯏꯗꯤ ꯀ꯭ꯂꯥꯏꯟ ꯂꯥꯛꯏꯁꯦ? ꯃꯁꯛ ꯈꯪꯅꯗꯕ ꯉꯥꯛꯇꯅꯦꯕ꯫ ꯃꯣꯏꯒꯤ ꯊ꯭ꯔꯨꯗꯒꯤ ꯑꯝꯇ ꯅꯠꯇꯕ, ꯑꯇꯣꯞꯄ ꯃꯣꯏ ꯁꯨꯃꯥꯏꯅ ꯊꯥꯒꯠ ꯁꯤꯌꯔ ꯇꯧꯅꯔꯛꯄꯗꯒꯤ ꯊꯦꯡꯅꯔꯛꯄꯗꯒꯤ ꯂꯥꯛꯄ ꯀ꯭ꯂꯥꯏꯟ ꯉꯥꯛꯇꯅꯦ꯫ ꯑꯗꯣ ꯀꯩꯅꯣꯗꯒꯤꯁꯨ ꯂꯥꯛꯑꯦ꯫ ꯃꯩꯇꯩ ꯃꯆꯥꯗꯤ ꯃꯩꯇꯩ ꯃꯆꯥ ꯉꯥꯛꯇ ꯑꯣꯏꯕ? ꯃꯩꯇꯩ ꯃꯆꯥ ꯉꯥꯛꯇ ꯑꯣꯏꯌꯦ꯫ ꯏꯟꯗꯤꯌꯥꯗꯒꯤꯁꯨ ꯂꯥꯛꯑꯦ, ꯏꯟꯗꯤꯌꯥꯒꯤ ꯕꯦꯡꯒ꯭ꯂꯣꯔ, ꯑꯍꯃꯗꯥꯕꯥꯗꯇ ꯊꯥꯕꯁꯨ ꯍꯧꯈ꯭ꯔꯦ꯫ ꯑꯗꯨꯃꯥꯏꯅ꯫ ꯑꯗꯣ ꯏꯟꯗꯤꯌꯥꯗ ꯊꯥꯕꯗꯤ ꯐ꯭ꯔꯦꯁꯁꯨ ꯃꯔꯛ ꯃꯔꯛꯇ ꯌꯥꯎꯋꯦ꯫ ꯑꯗꯤ ꯌꯣꯡꯆꯥꯛꯀꯨꯝꯕ ꯊꯥꯕꯤꯔꯣ ꯍꯥꯏꯔꯗꯤ ꯊꯥꯕꯤꯌꯦꯕ꯫ ꯍꯧꯖꯤꯛ ꯌꯣꯡꯆꯥꯛꯁꯨ ꯐ꯭ꯔꯦꯁꯇ? ꯌꯣꯡꯆꯥꯛꯇꯣ ꯐ꯭ꯔꯦꯁꯇ ꯄꯦꯛ ꯇꯧꯔꯒ ꯑꯩꯅ ꯄꯠꯇꯅꯕ ꯇꯧꯔ ꯁꯦꯝꯃꯒ ꯑꯗꯨꯃꯥꯏꯅ ꯇꯧꯔ ꯊꯥꯏꯌꯦ꯫ ꯑꯗꯣ ꯅꯪꯅ ꯉꯥ ꯅꯨꯡ ꯊꯥꯏ? ꯑꯧ, ꯉꯥ ꯅꯨꯡꯁꯨ ꯊꯥꯏꯌꯦ꯫ ꯑꯗ ꯉꯥ ꯀꯩꯀꯩ ꯐꯧꯔꯤ ꯍꯥꯏꯐꯦꯠ ꯌꯦꯡꯃꯤꯟꯅꯧ ꯁꯤꯗ꯫ ꯀꯗꯥꯏꯗꯅꯣ? ꯁꯨꯃꯥꯡꯗ ꯁꯤ ꯃꯄꯥꯟ꯫ ꯑꯣ, ꯃꯄꯥꯟꯗ꯫ ꯃꯄꯥꯟꯗ꯫ ꯑꯣꯟꯂꯤ ꯀꯩꯅꯣꯅꯦꯕ, ꯑꯩꯈꯣꯏꯒꯤ ꯁꯟ ꯗ꯭ꯔꯥꯏꯌꯤꯡꯅꯦꯕ꯫ ꯁꯟ ꯗ꯭ꯔꯥꯏꯌꯤꯡꯅꯦ꯫ ꯑꯣ, ꯁꯤ ꯃꯌꯥꯝꯁꯦ? ꯁꯤ ꯃꯌꯥꯝꯁꯤꯗꯤ ꯉꯥ ꯃꯌꯥꯝꯁꯦ꯫ ꯁꯤ ꯌꯥꯝꯃꯤꯍꯦ꯫ ꯁꯤ ꯉꯥ ꯃꯌꯥꯝꯁꯦ, ꯈꯖꯤꯡꯁꯨ ꯌꯥꯎꯔꯤꯌꯦ꯫ ꯀ꯭ꯋꯥꯂꯤꯇꯤ ꯃꯦꯟꯇꯦꯟ ꯇꯧꯅꯕꯅ ꯑꯩꯗꯤ ꯈꯪꯅꯕ ꯃꯐꯝꯗꯒꯤ, ꯃꯣꯏꯔꯥꯡꯗꯒꯤ ꯊꯥꯖꯕ ꯃꯤꯗꯒꯤ ꯂꯧꯔꯦꯕ꯫ ꯃꯣꯏꯔꯥꯡꯗꯒꯤ ꯂꯧꯔꯒ ꯁꯨꯃꯥꯏꯅ ꯁꯟ ꯗ꯭ꯔꯥꯏ ꯇꯧꯔꯒ ꯑꯥꯗ ꯖꯔꯅꯤꯗ ꯄꯠꯄ ꯄꯨꯝꯗ ꯁ꯭ꯄꯣꯏꯜ ꯇꯧꯗꯅꯕ, ꯐꯪꯒꯁ ꯀꯥꯗꯅꯕ꯫ ꯑꯗꯨ ꯁꯤ ꯃꯌꯥꯝꯁꯤ ꯀ꯭ꯂꯥꯏꯟ ꯑꯃꯈꯛꯀꯤꯔꯣ ꯅꯠꯇ꯭ꯔꯒꯅ ꯀ꯭ꯂꯥꯏꯟ ꯀꯌꯥ ꯁꯨꯒꯦ? ꯀ꯭ꯂꯥꯏꯟ, ꯍꯧꯖꯤꯛ ꯂꯩꯔꯤꯕ ꯄꯦꯟꯗꯤꯡ ꯂꯩꯔꯤꯕ ꯀ꯭ꯂꯥꯏꯟ ꯃꯌꯥꯝꯗꯣ ꯑꯗꯨꯒꯤꯅꯦ꯫ ꯑꯗꯒꯤ ꯁ꯭ꯇꯣꯛꯇ ꯑꯗꯨꯝ ꯊꯝꯃꯕ, ꯍꯥꯏꯗꯤ ꯑꯋꯥꯠꯄꯗꯣ ꯂꯩꯇꯅꯕꯅ꯫ ꯍꯥꯏꯗꯤ ꯃꯣꯏꯅ ꯍꯦꯛ ꯗꯤꯃꯥꯟ ꯇꯧꯔꯛꯄꯒ ꯇꯠ ꯂꯥꯎꯅ ꯊꯥꯈꯤꯕ ꯌꯥꯅꯕꯅꯦꯕ꯫ ꯍꯣꯏ꯫ ꯎꯔꯕ ꯁꯤ ꯃꯌꯥꯝꯁꯦ? ꯌꯣꯡꯆꯥꯛꯁꯤꯁꯨ ꯐꯪꯗ꯭ꯔꯦꯕ ꯁꯤꯁꯦ, ꯍꯥꯟꯅꯗꯤ ꯄꯦꯛ ꯊꯣꯛꯑꯝꯃꯦꯕꯀꯣ꯫ ꯑꯗ ꯑꯃꯨꯛ ꯃꯣꯏꯗ ꯂꯩꯇ꯭ꯔꯦꯅ ꯍꯥꯏꯕꯗꯣ ꯅꯨꯡꯉꯥꯏꯇꯕꯒꯤ ꯑꯩꯅ ꯑꯃꯨꯛ ꯁꯤꯁꯦ ꯑꯃꯨꯛ ꯇꯧꯔ ꯍꯧꯔꯦ꯫ ꯑꯗꯨ ꯁꯤꯁꯦ ꯃꯤꯅ ꯗ꯭ꯔꯥꯏ ꯇꯧꯔꯒ ꯊꯥꯕꯤꯔꯛꯑꯣꯅ ꯍꯥꯏꯔꯤꯔꯥ, ꯀꯃꯥꯏꯅ ꯇꯧꯔꯤꯅꯣ? ꯑꯣ, ꯐ꯭ꯔꯦꯁ ꯊꯥꯕꯗꯣ ꯏꯟꯇꯔꯅꯦꯁꯅꯦꯜꯒꯤꯗꯤ ꯐ꯭ꯔꯦꯁ ꯊꯥ ꯌꯥꯗꯦꯗꯅ꯫ ꯑꯗꯨꯅ ꯃꯣꯏꯗꯤ ꯗ꯭ꯔꯥꯏ ꯅꯠꯇ꯭ꯔꯗꯤ ꯊꯥ ꯌꯥꯗꯕ꯫ ꯑꯗꯨꯒꯤ ꯗ꯭ꯔꯥꯏ ꯇꯧꯊꯣꯛꯑ ꯊꯝꯕ꯫ ꯑꯣꯀꯦ, ꯑꯗꯨꯗ ꯁꯤ ꯃꯌꯥꯝꯁꯦ ꯑꯃꯨꯛ ꯐꯖꯅ ꯑꯃꯨꯛ ꯄꯦꯀꯤꯡ ꯇꯧꯔꯒ ꯑꯃꯨꯛ ꯄꯦꯀꯤꯡ ꯇꯧꯔꯒ ꯑꯃꯨꯛ ꯕꯣꯇꯜꯗ ꯑꯃꯨꯛ ꯍꯥꯞꯄꯒ ꯀꯥꯏꯗꯅꯕꯒꯤ ꯃꯑꯣꯡꯗ ꯑꯃꯨꯛ꯫ ꯑꯣꯀꯦ, ꯑꯗꯨꯒ ꯀꯥꯔꯇꯨꯟ ꯕꯣꯛꯁ ꯑꯗꯨꯝ ꯍꯥꯞꯈꯤꯗꯣꯏꯅꯦꯕ꯫ ꯕꯣꯛꯁ ꯑꯃꯨꯛ ꯍꯥꯞꯄꯒ꯫ ꯑꯣꯏꯔꯕ ꯇꯨ ꯁꯤꯗ ꯂꯩꯔꯤ ꯃꯌꯥꯝꯁꯦ ꯀ꯭ꯂꯥꯏꯟ ꯃꯔꯤ ꯃꯉꯥꯒꯤꯅꯦꯕꯀꯣ, ꯊꯥꯒꯗꯕꯒꯤ ꯍꯧꯖꯤꯛ ꯄꯦꯟꯗꯤꯡ ꯂꯩꯔꯤꯕꯅꯦꯕ꯫ ꯉꯥꯗꯤ ꯃꯣꯏꯔꯥꯡꯗꯒꯤ ꯂꯧꯋꯦ, ꯁꯣꯏꯗꯕ ꯃꯐꯝ ꯑꯃ ꯊꯤꯔꯒ ꯑꯩꯈꯣꯏ ꯈꯪꯅꯕ, ꯍꯥꯟꯅ ꯈꯪꯅꯕ ꯃꯐꯝ꯫ ꯍꯥꯏꯗꯤ ꯈꯨꯠꯆꯥꯕꯤꯅꯦꯕ꯫ ꯈꯨꯠꯆꯥꯕꯤ, ꯍꯣꯏ, ꯍꯥꯏꯇꯥꯔꯦ, ꯑꯩꯈꯣꯏ ꯐꯦꯃꯤꯂꯤꯒꯤ ꯍꯥꯟꯅ ꯂꯧꯐꯝꯅꯦꯕ꯫ ꯑꯗꯒꯤ ꯑꯣꯏꯅ ꯂꯧꯔꯦ, ꯃꯣꯏꯔꯥꯡꯗꯒꯤ ꯆꯠꯂꯒ꯫ ꯁꯣꯏꯗꯕ, ꯍꯥꯎꯕ, ꯀ꯭ꯋꯥꯂꯤꯇꯤ ꯃꯦꯟꯇꯦꯟ ꯇꯧꯒꯗꯕꯅ ꯌꯦꯡꯉꯒ ꯂꯧꯔꯦ꯫ ꯑꯗꯨꯅ ꯁꯤꯗ ꯇꯧꯔꯤꯁꯦ ꯑꯩꯈꯣꯏꯒꯤ ꯏꯟꯇꯔꯅꯦꯁꯅꯦꯜ ꯈꯛꯀꯤ ꯋꯥ ꯅꯠꯇꯦꯕꯀꯣ, ꯑꯦꯅꯤꯋꯦꯌꯔ ꯏꯟꯗꯤꯌꯥꯒꯤ ꯃꯐꯝ ꯖꯒꯥꯗ ꯂꯩꯕ ꯑꯩꯈꯣꯏꯒꯤ ꯁꯨꯃꯥꯏꯅ ꯄꯥꯝꯕ ꯄꯣꯠ ꯂꯩꯔꯒꯗꯤ ꯗꯥꯏꯔꯦꯛ ꯑꯩꯈꯣꯏ ꯃꯦꯅꯥꯎꯕꯤ, ꯃꯥꯒꯤ ꯃꯃꯤꯡ ꯑꯁꯦꯡꯕꯗꯤ ꯒꯥꯌꯇ꯭ꯔꯤ ꯀꯣ, ꯑꯗꯨꯗ ꯃꯥꯒꯤ ꯏꯟꯁꯇꯥꯒ꯭ꯔꯥꯝꯒꯤ ꯑꯦꯀꯥꯎꯟ, ꯐꯦꯁꯕꯨꯛꯀꯤ ꯑꯦꯀꯥꯎꯟ, ꯃꯗꯨꯒꯤ ꯂꯤꯡꯛ ꯃꯌꯥꯝꯗꯣ ꯑꯩ ꯗꯤꯁꯀ꯭ꯔꯤꯞꯁꯟ ꯕꯣꯛꯁꯇ ꯑꯩ ꯍꯥꯞꯆꯔꯝꯒꯦ, ꯃꯥꯒꯤ ꯀꯟꯇꯦꯛ ꯅꯝꯕꯔ ꯍꯥꯞꯆꯔꯝꯒꯦ, ꯑꯦꯕ꯭ꯔꯤꯊꯤꯡ ꯑꯩ ꯍꯥꯞꯆꯔꯝꯒꯦ꯫ ꯃꯗꯨꯒꯤ ꯊ꯭ꯔꯨꯗ ꯃꯉꯣꯟꯗ ꯀꯟꯇꯦꯛ ꯇꯧꯕꯤꯕ ꯌꯥꯅꯤꯀꯣ, ꯄꯥꯝꯕꯤꯕ ꯂꯩꯔꯒꯗꯤ꯫ ꯑꯗꯨꯒ ꯁꯤꯒꯤ ꯃꯊꯛꯇ ꯑꯩꯈꯣꯏꯒꯤ ꯏꯝꯐꯥꯜ ꯑꯦꯔꯤꯌꯥꯗ ꯉꯁꯥꯏ ꯃꯥꯅ ꯍꯥꯏꯕꯗꯣ, ꯁꯔꯄ꯭ꯔꯥꯏꯖ ꯒꯤꯐ ꯄꯤꯅꯤꯡꯕ, ꯑꯗꯒꯤ ꯑꯍꯜ ꯂꯃꯟꯒꯤ ꯊꯥꯎ ꯌꯥꯝꯅ ꯌꯥꯎꯗꯕ, ꯑꯗꯒꯤ ꯃꯗꯨꯒꯨꯝꯕ ꯍꯤꯟꯖꯥꯡ ꯊꯤꯟꯕꯤꯅꯤꯡꯕ ꯂꯩꯔꯒꯁꯨ ꯃꯥ ꯃꯗꯨꯒꯤ ꯁꯥꯔꯚꯤꯁꯇꯣ ꯄ꯭ꯔꯣꯚꯥꯏꯠ ꯇꯧꯋꯦꯕꯀꯣ꯫ ꯑꯗꯨꯅ ꯑꯀꯨꯞꯄ ꯃꯔꯣꯜꯒꯤꯗꯃꯛꯇ ꯈꯪꯕꯤꯅꯤꯡꯕ ꯂꯩꯔꯒꯗꯤ ꯃꯥꯒꯤ ꯀꯟꯇꯦꯛ ꯅꯝꯕꯔꯁꯨ ꯑꯩ ꯍꯥꯞꯆꯔꯝꯒꯦ, ꯑꯦꯕ꯭ꯔꯤꯊꯤꯡ ꯃꯉꯣꯟꯗ ꯀꯟꯇꯦꯛ ꯇꯧꯕꯤꯌꯨꯀꯣ꯫ ꯑꯗꯣ ꯀꯔꯤ ꯍꯥꯏꯅꯤꯡꯉꯤ ꯑꯔꯣꯏꯕ ꯑꯣꯏꯅ? ꯃꯌꯥꯝ ꯁꯞꯄꯣꯔꯠ ꯇꯧꯕꯤꯌꯣ, ꯁꯨꯃꯥꯏꯅ ꯇꯧꯕꯁꯦ, ꯂꯣꯀꯦꯜ ꯕꯤꯖꯤꯅꯦꯁꯁꯦꯅ ꯍꯥꯏꯖꯅꯤꯡꯉꯦ꯫ ꯑꯣꯔꯗꯔ ꯃꯌꯥꯝ ꯇꯧꯕꯤꯔꯣ꯫ ꯉꯥꯏꯖꯔꯝꯃꯒꯦ꯫ ꯑꯗꯨꯅ ꯉꯁꯤꯒꯤ ꯕ꯭ꯂꯣꯒꯁꯤꯗꯤ ꯃꯇꯥꯡ ꯑꯁꯤꯗ ꯂꯣꯏꯁꯤꯟꯖꯔꯒꯦ꯫ ꯑꯩꯒꯤ ꯕ꯭ꯂꯣꯒꯁꯨ ꯄꯥꯝꯕꯤꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯣꯀꯣ꯫ ꯑꯗꯨꯅ ꯁꯞꯄꯣꯔꯠ ꯇꯧꯕꯤꯌꯨ ꯃꯌꯥꯝ꯫ Bye bye, thank you.